ꯅꯨꯡꯁꯤꯔꯕ ꯏꯆꯤꯜ ꯏꯅꯥꯎꯁꯤꯡ, ꯉꯁꯤꯁꯨ ꯑꯩꯈꯣꯏ ꯃꯍꯧꯁꯥꯒꯨꯝ ꯑꯜꯂꯥꯍꯒꯤ ꯖꯤꯀꯔꯒꯤ ꯃꯇꯤꯛ ꯃꯒꯨꯟꯁꯤꯡꯒꯤ ꯃꯇꯥꯡꯗ ꯍꯗꯤꯁ 10ꯒꯃꯨꯛ ꯄꯨꯟꯅ ꯈꯪꯃꯤꯟꯅꯔꯁꯤ꯫ 51ꯁꯨꯕ ꯍꯗꯤꯁ꯫ ꯍꯖꯔꯠ ꯃꯨꯑꯥꯖ ꯕꯤꯟ ꯖꯕꯜ ꯔꯖꯤꯌꯜꯂꯥꯍꯨ ꯑꯟꯍꯨꯅ ꯍꯥꯏ, ꯑꯩꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯂꯥ ꯏꯂꯥꯍ ꯏꯜꯂꯜꯂꯥꯍ ꯑꯃꯁꯨꯡ ꯑꯜꯂꯥꯍꯨ ꯑꯛꯕꯔ ꯋꯥꯍꯩ ꯑꯅꯤꯅꯤ꯫ ꯂꯥ ꯏꯂꯥꯍ ꯏꯜꯂꯜꯂꯥꯍꯗꯤ ꯑꯔꯁ ꯌꯧꯕ ꯐꯥꯎꯕ ꯂꯦꯞꯇꯅ ꯀꯥꯈꯠꯂꯤ, ꯑꯗꯨꯒ ꯑꯜꯂꯥꯍꯨ ꯑꯛꯕꯔꯅ ꯖꯃꯤꯟ ꯑꯃꯁꯨꯡ ꯑꯥꯁꯃꯥꯟꯒꯤ ꯃꯔꯛꯀꯤ ꯑꯍꯥꯡꯕꯕꯨ ꯅꯨꯔ ꯅꯠꯇ꯭ꯔꯒ ꯅꯦꯀꯤꯅ ꯊꯜꯍꯜꯂꯤ꯫ 52ꯁꯨꯕ ꯍꯗꯤꯁ꯫ ꯕꯅꯨ ꯁꯨꯂꯩꯝꯒꯤ ꯁꯍꯥꯕꯤ ꯑꯃꯅ ꯍꯥꯏ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯖꯔꯛꯀꯗꯧꯔꯤꯕ ꯋꯥꯍꯩꯁꯤꯡ ꯑꯁꯤꯕꯨ ꯑꯩꯒꯤ ꯈꯨꯠꯇ ꯅꯠꯇ꯭ꯔꯒ ꯃꯁꯥꯒꯤ ꯈꯨꯠ ꯃꯨꯕꯥꯔꯛꯇ ꯃꯁꯤꯡ ꯊꯤꯔꯗꯨꯅ ꯍꯥꯏꯕꯤꯔꯛꯏ, ꯁꯨꯕꯍꯥꯅꯜꯂꯥꯍ ꯍꯥꯏꯕꯅ ꯁꯦꯔ ꯐꯂꯥ ꯇꯪꯈꯥꯏ ꯑꯃ ꯁꯋꯥꯕꯅ ꯊꯜꯍꯜꯂꯤ, ꯑꯃꯁꯨꯡ ꯑꯜꯍꯝꯗꯨꯂꯤꯜꯂꯥꯍ ꯍꯥꯏꯕꯅ ꯁꯦꯔ ꯐꯂꯥ ꯑꯗꯨ ꯁꯋꯥꯕꯅ ꯄꯨꯝꯊꯜ ꯊꯜꯍꯜꯂꯤ꯫ ꯑꯗꯨꯒ ꯑꯜꯂꯥꯍꯨ ꯑꯛꯕꯔ ꯍꯥꯏꯕꯒꯤ ꯁꯋꯥꯕꯅ ꯖꯃꯤꯟ ꯑꯃꯁꯨꯡ ꯑꯥꯁꯃꯥꯟꯒꯤ ꯃꯔꯛ ꯑꯍꯥꯡꯕ ꯁꯨꯟꯗ꯭ꯔꯪꯕꯨ ꯊꯜꯍꯜꯂꯤ꯫ 53ꯁꯨꯕ ꯍꯗꯤꯁ꯫ ꯍꯖꯔꯠ ꯁꯥꯗ ꯔꯖꯤꯌꯜꯂꯥꯍꯨ ꯑꯟꯍꯨꯅ ꯍꯥꯏ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯦ, ꯖꯟꯅꯠꯀꯤ ꯊꯣꯡꯁꯤꯡꯒꯤ ꯃꯅꯨꯡꯗꯒꯤ ꯊꯣꯡ ꯑꯃ ꯇꯥꯛꯎꯔꯥ? ꯑꯩꯅ ꯍꯥꯏꯖꯩ, ꯁꯣꯏꯗꯅꯃꯛ ꯇꯥꯛꯄꯤꯌꯨ꯫ ꯍꯥꯏꯕꯤꯔꯛꯏ, ꯊꯣꯡ ꯑꯗꯨꯗꯤ ꯂꯥ ꯍꯧꯂ ꯋꯂꯥ ꯀꯨꯋ꯭ꯋꯇ ꯏꯜꯂꯥ ꯕꯤꯜꯂꯥꯍꯤꯅꯤ꯫ 54ꯁꯨꯕ ꯍꯗꯤꯁ꯫ ꯍꯖꯔꯠ ꯑꯕꯨ ꯑꯌꯨꯕ ꯑꯟꯁꯥꯔꯤ ꯔꯖꯤꯌꯜꯂꯥꯍꯨ ꯑꯟꯍꯨꯅ ꯍꯥꯏ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯦꯔꯥꯖꯒꯤ ꯑꯍꯤꯡꯗ ꯍꯖꯔꯠ ꯏꯕ꯭ꯔꯥꯍꯤꯝ ꯑꯂꯩꯍꯤꯁꯁꯂꯥꯝꯒꯤ ꯃꯅꯥꯛ ꯌꯧꯕꯗ ꯃꯍꯥꯛꯅ ꯍꯪꯂꯛꯏ, ꯖꯤꯕ꯭ꯔꯤꯜ, ꯅꯍꯥꯛꯀ ꯂꯣꯏꯅꯔꯤꯕ ꯃꯤꯁꯛ ꯑꯁꯤ ꯀꯅꯥꯅꯣ? ꯍꯖꯔꯠ ꯖꯤꯕ꯭ꯔꯤꯜ ꯑꯂꯩꯍꯤꯁꯁꯂꯥꯝꯅ ꯈꯨꯝꯃꯦ, ꯃꯨꯍꯝꯃꯗ ꯁꯜꯂꯜꯂꯥꯍꯨ ꯑꯂꯩꯍꯤ ꯋꯁꯜꯂꯝꯅꯤ꯫ ꯍꯖꯔꯠ ꯏꯕ꯭ꯔꯥꯍꯤꯝ ꯑꯂꯩꯍꯤꯁꯁꯂꯥꯝꯅ ꯍꯥꯏꯔꯛꯏ, ꯅꯍꯥꯛꯀꯤ ꯎꯝꯃꯠꯇ ꯍꯥꯏꯌꯨ, ꯖꯟꯅꯠꯀꯤ ꯎꯄꯥꯜ ꯉꯝꯖꯔꯤꯕ ꯃꯈꯩ ꯊꯥꯖꯤꯜꯍꯧꯔꯣ, ꯃꯔꯝꯗꯤ ꯖꯟꯅꯠꯀꯤ ꯂꯩꯕꯥꯛꯀꯤ ꯂꯩꯍꯥꯎ ꯐꯩ ꯑꯃꯁꯨꯡ ꯄꯥꯛ ꯆꯥꯎꯏ, ꯍꯪꯖꯩ, ꯖꯟꯅꯠꯀꯤ ꯎꯄꯥꯜ ꯀꯔꯤꯅꯣ? ꯍꯥꯏꯕꯤꯔꯛꯏ, ꯂꯥ ꯍꯧꯂ ꯋꯂꯥ ꯀꯨꯋ꯭ꯋꯇ ꯏꯜꯂꯥ ꯕꯤꯜꯂꯥꯍꯅꯤ꯫ 55ꯁꯨꯕ ꯍꯗꯤꯁ꯫ ꯍꯖꯔꯠ ꯁꯃꯨꯔꯥ ꯕꯤꯟ ꯖꯨꯟꯗꯨꯕ ꯔꯖꯤꯌꯜꯂꯥꯍꯨ ꯑꯟꯍꯨꯅ ꯍꯥꯏ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯦ, ꯑꯜꯂꯥꯍ ꯇꯥꯂꯥꯅ ꯈ꯭ꯋꯥꯏꯗꯒꯤ ꯍꯦꯟꯅ ꯄꯥꯝꯕ ꯋꯥꯍꯩ ꯃꯔꯤ ꯂꯩ꯫ ꯃꯗꯨ ꯁꯨꯕꯍꯥꯅꯜꯂꯥꯍ, ꯑꯜꯍꯝꯗꯨꯂꯤꯜꯂꯥꯍ, ꯂꯥ ꯏꯂꯥꯍꯥ ꯏꯜꯂꯜꯂꯥꯍ ꯑꯃꯁꯨꯡ ꯑꯜꯂꯥꯍꯨ ꯑꯛꯕꯔꯅꯤ꯫ ꯃꯁꯤ ꯁꯣꯟꯅꯤꯡꯕ ꯑꯃꯗꯒꯤ ꯍꯧꯕ ꯌꯥꯏ, ꯑꯀꯛꯅꯕ ꯂꯩꯇꯦ꯫ ꯍꯗꯤꯁ ꯑꯃꯗꯅ ꯑꯁꯨꯝꯅ ꯍꯥꯏ, ꯋꯥꯍꯩ ꯃꯔꯤ ꯑꯁꯤꯅ ꯀꯨꯔꯥꯟ ꯁꯔꯤꯐꯀꯤ ꯃꯊꯪꯗ ꯈ꯭ꯋꯥꯏꯗꯒꯤ ꯍꯦꯟꯅ ꯐꯩ ꯑꯃꯁꯨꯡ ꯃꯁꯤ ꯀꯨꯔꯥꯟ ꯀꯔꯤꯝꯒꯤ ꯋꯥꯍꯩꯁꯤꯡꯒꯤ ꯃꯅꯨꯡꯗꯒꯤꯅꯤ꯫ 56ꯁꯨꯕ ꯍꯗꯤꯁ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯦ, ꯁꯨꯕꯍꯥꯅꯜꯂꯥꯍ, ꯑꯜꯍꯝꯗꯨꯂꯤꯜꯂꯥꯍ, ꯂꯥ ꯏꯂꯥꯍꯥ ꯏꯜꯂꯜꯂꯥꯍ, ꯑꯜꯂꯥꯍꯨ ꯑꯛꯕꯔ ꯍꯥꯏꯕꯅ ꯅꯨꯃꯤꯠꯅ ꯊꯣꯛꯂꯒ ꯃꯉꯥꯜ ꯐꯪꯍꯜꯂꯤꯕ ꯄꯣꯠ ꯈꯨꯗꯤꯡꯃꯛꯇꯒꯤ ꯍꯦꯟꯅ ꯄꯥꯝꯃꯤ꯫ ꯃꯔꯝꯗꯤ ꯋꯥꯍꯩꯁꯤꯡ ꯑꯁꯤꯒꯤ ꯅꯦꯀꯤ ꯂꯦꯡꯗꯅ ꯂꯩꯒꯅꯤ, ꯑꯗꯨꯒ ꯗꯨꯅꯤꯌꯥ ꯑꯃꯁꯨꯡ ꯃꯁꯤꯒꯤ ꯄꯣꯠ ꯈꯨꯗꯤꯡꯃꯛꯇꯤ ꯂꯣꯏꯈꯤꯒꯅꯤ꯫ 57ꯁꯨꯕ ꯍꯗꯤꯁ꯫ ꯍꯖꯔꯠ ꯑꯕꯨ ꯁꯜꯃꯥ ꯔꯖꯤꯌꯜꯂꯥꯍꯨ ꯑꯟꯍꯨꯅ ꯍꯥꯏ, ꯑꯩꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯋꯦ, ꯀꯌꯥꯗ ꯐꯔꯕ, ꯀꯌꯥꯗ ꯐꯔꯕ! ꯄꯣꯠꯂꯝ ꯃꯉꯥ ꯑꯃꯜ ꯑꯣꯟꯅꯕ ꯐꯂꯥꯗꯤ ꯌꯥꯝꯅ ꯂꯨꯝꯍꯟꯒꯅꯤ, ꯃꯗꯨꯗꯤ ꯑꯍꯥꯟꯕꯗ ꯂꯥ ꯏꯂꯥꯍꯥ ꯏꯜꯂꯜꯂꯥꯍ, ꯑꯅꯤꯁꯨꯕꯗ ꯁꯨꯕꯍꯥꯅꯜꯂꯥꯍ, ꯑꯍꯨꯝꯁꯨꯕꯗ ꯑꯜꯍꯝꯗꯨꯂꯤꯜꯂꯥꯍ, ꯃꯔꯤꯁꯨꯕꯗ ꯑꯜꯂꯥꯍꯨ ꯑꯛꯕꯔ ꯑꯃꯁꯨꯡ ꯃꯉꯥꯁꯨꯕꯗ ꯀꯅꯥꯒꯨꯝꯕ ꯃꯨꯁꯜꯃꯥꯟ ꯑꯃꯒꯤ ꯑꯐꯕ ꯃꯆꯥ ꯑꯃ ꯁꯤꯔꯕ ꯑꯃꯁꯨꯡ ꯃꯗꯨꯗ ꯁꯋꯥꯕꯀꯤ ꯋꯥꯈꯜꯗ ꯁꯕꯔ ꯇꯧꯔꯤꯕ꯫ 58ꯁꯨꯕ ꯍꯗꯤꯁ꯫ ꯍꯖꯔꯠ ꯑꯕꯗꯨꯜꯂꯥꯍ ꯕꯤꯟ ꯎꯃꯔ ꯔꯖꯤꯌꯜꯂꯥꯍꯨ ꯑꯟꯍꯨꯃꯥꯅ ꯍꯥꯏ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗꯒꯤ ꯑꯩꯅ ꯇꯥꯖꯍꯧꯋꯦ, ꯀꯅꯥꯒꯨꯝꯕꯅ ꯁꯨꯕꯍꯥꯅꯜꯂꯥꯍ, ꯑꯜꯍꯝꯗꯨꯂꯤꯜꯂꯥꯍ, ꯂꯥ ꯏꯂꯥꯍꯥ ꯑꯃꯁꯨꯡ ꯑꯜꯂꯥꯍꯨ ꯑꯛꯕꯔ ꯁꯣꯜꯂꯕꯗꯤ, ꯃꯌꯦꯛ ꯈꯨꯗꯤꯡꯒꯤ ꯃꯍꯨꯠꯇ ꯃꯍꯥꯛꯀꯤ ꯑꯃꯜ ꯅꯃꯥꯗ ꯅꯦꯀꯤ 10 ꯏꯕꯤꯒꯅꯤ꯫ 59ꯁꯨꯕ ꯍꯗꯤꯁ꯫ ꯍꯖꯔꯠ ꯎꯝꯃꯦ ꯍꯥꯅꯤ ꯔꯖꯤꯌꯜꯂꯥꯍꯨ ꯑꯟꯍꯥꯅ ꯍꯥꯏ, ꯅꯣꯡꯃ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯑꯩꯒꯤ ꯌꯨꯝꯗ ꯂꯦꯡꯕꯤꯔꯛꯂꯤ꯫ ꯑꯩꯅ ꯍꯪꯒꯠꯆꯩ, ꯌꯥ ꯔꯁꯨꯂꯜꯂꯥꯍ, ꯑꯩ ꯍꯅꯨꯔꯦ ꯑꯃꯁꯨꯡ ꯄꯥꯡꯒꯜ ꯁꯣꯜꯂꯦ꯫ ꯑꯗꯨꯅ ꯐꯝꯅ ꯐꯝꯅ ꯇꯧꯕ ꯌꯥꯕ ꯑꯃꯜ ꯑꯃꯠꯇ ꯇꯥꯛꯄꯤꯌꯨ꯫ ꯍꯥꯏꯕꯤꯔꯛꯏ, ꯁꯨꯕꯍꯥꯅꯜꯂꯥꯍ 100ꯔꯛ ꯍꯥꯏꯌꯨ꯫ ꯃꯁꯤꯒꯤ ꯁꯋꯥꯕꯇꯤ ꯍꯖꯔꯠ ꯏꯁꯃꯥꯏꯜ ꯑꯂꯩꯍꯤꯁꯁꯂꯥꯝꯒꯤ ꯃꯆꯥ ꯃꯁꯨꯗꯒꯤ ꯃꯤꯅꯥꯏ 100 ꯊꯥꯗꯣꯛꯄꯒ ꯃꯥꯟꯅꯒꯅꯤ꯫ ꯑꯜꯍꯝꯗꯨꯂꯤꯜꯂꯥꯍ 100ꯔꯛ ꯍꯥꯏꯌꯨ꯫ ꯃꯁꯤꯒꯤ ꯁꯋꯥꯕꯅ ꯁꯥꯕꯜ ꯌꯥꯎꯕ ꯁꯒꯣꯜ 100 ꯑꯜꯂꯥꯍꯒꯤ ꯂꯝꯕꯤꯗ ꯄꯤꯊꯣꯛꯄꯒ ꯃꯥꯟꯅꯒꯅꯤ꯫ ꯑꯜꯂꯥꯍꯨ ꯑꯛꯕꯔ 100ꯔꯛ ꯍꯥꯏꯌꯨ꯫ ꯃꯁꯤꯅ ꯀꯨꯔꯕꯥꯅꯤꯒꯤꯗꯃꯛꯇ ꯎꯠ 100 ꯂꯦꯜꯂꯒ ꯀꯠꯊꯣꯛꯄꯒꯤ ꯁꯋꯥꯕ ꯐꯪꯒꯅꯤ꯫ ꯂꯥ ꯏꯂꯥꯍꯥ ꯏꯜꯂꯜꯂꯥꯍ 100ꯔꯛ ꯍꯥꯏꯌꯨ꯫ ꯃꯁꯤꯒꯤ ꯁꯋꯥꯕꯅ ꯖꯃꯤꯟ ꯑꯥꯁꯃꯥꯟꯒꯤ ꯃꯔꯛꯀꯤ ꯑꯍꯥꯡꯕ ꯑꯁꯤ ꯊꯜꯍꯟꯒꯅꯤ꯫ ꯑꯁꯨꯝꯅ ꯇꯧꯔꯕꯗꯤ ꯅꯨꯃꯤꯠ ꯑꯗꯨꯗ ꯅꯪꯒꯤ ꯑꯃꯜꯗꯒꯤ ꯍꯦꯟꯕ ꯀꯅꯥ ꯑꯃꯠꯇ ꯂꯩꯔꯣꯏ꯫ ꯑꯗꯨꯝ ꯑꯣꯏꯅꯃꯛ, ꯀꯅꯥꯒꯨꯝꯕꯅꯁꯨ ꯑꯁꯨꯝꯅ ꯇꯧꯔꯕꯗꯤ ꯃꯍꯥꯛꯁꯨ ꯐꯪꯒꯅꯤ꯫ ꯑꯇꯣꯞꯄ ꯍꯗꯤꯁ ꯑꯃꯗꯅ ꯍꯖꯔꯠ ꯎꯝꯃꯦ ꯍꯥꯅꯤꯅ ꯍꯥꯏ, ꯑꯩꯅ ꯍꯪꯒꯠꯆꯩ, ꯌꯥ ꯔꯁꯨꯂꯜꯂꯥꯍ, ꯑꯩ ꯍꯅꯨꯔꯦ ꯑꯃꯁꯨꯡ ꯄꯥꯡꯒꯜ ꯊꯧꯅꯥ ꯂꯩꯇ꯭ꯔꯦ꯫ ꯑꯗꯨꯅ ꯑꯩꯕꯨ ꯖꯟꯅꯠꯇ ꯌꯧꯍꯟꯕꯤꯒꯗꯕ ꯑꯃꯜ ꯑꯃꯇꯪ ꯇꯥꯛꯄꯤꯌꯨ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯛꯏ, ꯅꯪꯅ ꯌꯥꯝꯅ ꯐꯖꯔꯕ ꯋꯥꯍꯪ ꯑꯃ ꯍꯪꯂꯦ꯫ ꯃꯈꯥ ꯇꯥꯅ ꯍꯥꯏꯕꯤꯔꯛꯏ, ꯑꯜꯂꯥꯍꯨ ꯑꯛꯕꯔ 100ꯔꯛ ꯁꯣꯜꯂꯨ꯫ ꯃꯁꯤꯅ ꯀꯨꯔꯕꯥꯅꯤꯒꯤꯗꯃꯛ ꯃꯁꯛ ꯅꯥꯏꯕ ꯃꯀꯥꯗ ꯖꯕꯥ ꯇꯧꯒꯗꯕ ꯎꯠ 100ꯗꯒꯤ ꯍꯦꯟꯅ ꯐꯩ꯫ ꯂꯥ ꯏꯂꯥꯍꯥ ꯏꯜꯂꯜꯂꯥꯍ 100ꯔꯛ ꯍꯥꯏꯌꯨ꯫ ꯃꯁꯤꯒꯤ ꯁꯋꯥꯕꯇꯤ ꯑꯥꯁꯃꯥꯟ ꯑꯃꯁꯨꯡ ꯖꯃꯤꯟꯅ ꯀꯣꯏꯁꯤꯜꯂꯤꯕ ꯄꯣꯠ ꯈꯨꯗꯤꯡꯃꯛꯇꯒꯤꯁꯨ ꯍꯦꯟꯅ ꯐꯩ꯫ ꯅꯨꯃꯤꯠ ꯑꯗꯨꯗ ꯑꯜꯂꯥꯍ ꯇꯥꯂꯥꯅ ꯌꯥꯕꯤꯔꯕ ꯅꯪꯒꯤ ꯑꯃꯜꯗꯒꯤ ꯍꯦꯟꯅ ꯐꯕ ꯀꯅꯥꯒꯨꯝꯕ ꯑꯃꯠꯇꯒꯤ ꯂꯩꯔꯣꯏ꯫ ꯑꯗꯨꯝ ꯑꯣꯏꯅꯃꯛ, ꯀꯅꯥꯒꯨꯝꯕꯅ ꯑꯁꯨꯝꯅ ꯅꯠꯇ꯭ꯔꯒ ꯃꯗꯨꯗꯒꯤ ꯍꯦꯟꯅ ꯍꯥꯏꯔꯕꯗꯤ ꯃꯥꯒꯤ ꯑꯃꯜ ꯑꯗꯨ ꯅꯉꯣꯟꯗꯒꯤ ꯍꯦꯟꯈꯤꯕ ꯌꯥꯏ꯫ ꯍꯗꯤꯁ ꯑꯃꯗꯅ ꯑꯁꯨꯝꯅ ꯂꯥꯛꯏ, ꯂꯥ ꯏꯂꯥꯍꯥ ꯏꯜꯂꯜꯂꯥꯍ ꯁꯣꯜꯂꯨ꯫ ꯃꯁꯤꯅ ꯒꯨꯅꯥ ꯑꯃꯠꯇ ꯃꯈꯥꯛ ꯂꯩꯍꯟꯗꯦ ꯑꯃꯁꯨꯡ ꯃꯁꯤꯒ ꯃꯥꯟꯅꯕ ꯑꯃꯜꯁꯨ ꯂꯩꯇꯦ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯩꯒꯤ ꯏꯅꯥꯛꯇ ꯂꯦꯡꯕꯤꯔꯛꯏ꯫ ꯃꯇꯝ ꯑꯗꯨꯗ ꯑꯩ ꯎ ꯆꯥꯔꯥꯁꯤꯡ ꯊꯥꯔꯝꯃꯤ꯫ ꯑꯩꯉꯣꯟꯗ ꯍꯪꯕꯤꯔꯛꯏ, "ꯑꯕꯨ ꯍꯨꯔꯩꯔꯥ, ꯀꯔꯤ ꯊꯥꯔꯤꯕꯅꯣ?" ꯑꯩꯅ ꯈꯨꯝꯖꯩ, "ꯑꯩ ꯏꯁꯥꯒꯤꯗꯃꯛꯇ ꯎ ꯆꯥꯔꯥ ꯊꯥꯖꯔꯤꯕꯅꯤ꯫" ꯍꯥꯏꯕꯤꯔꯛꯏ, "ꯃꯗꯨꯗꯒꯤ ꯍꯦꯟꯅ ꯐꯕ ꯎ ꯆꯥꯔꯥ ꯇꯥꯛꯎꯔꯥ?" ꯁꯨꯕꯍꯥꯅꯜꯂꯥꯍ, ꯑꯜꯍꯝꯗꯨꯂꯤꯜꯂꯥꯍ, ꯂꯥ ꯏꯂꯥꯍꯥ ꯏꯜꯂꯜꯂꯥꯍ ꯑꯃꯁꯨꯡ ꯑꯜꯂꯥꯍꯨ ꯑꯛꯕꯔ ꯍꯥꯏꯔꯕꯗꯤ ꯋꯥꯍꯩ ꯈꯨꯗꯤꯡꯃꯛꯀꯤ ꯃꯍꯨꯠꯇ ꯅꯪꯒꯤꯗꯃꯛꯇ ꯖꯟꯅꯠꯇ ꯎ ꯄꯥꯝꯕꯤ ꯑꯃꯃꯝ ꯊꯥꯕꯤꯒꯅꯤ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯗꯪ ꯈꯪꯃꯤꯟꯅꯔꯁꯤ꯫ ꯃꯊꯪꯒꯤ ꯇꯥꯡꯀꯛꯇ ꯍꯗꯤꯁ 10ꯒꯃꯨꯛ ꯄꯨꯟꯅ ꯈꯪꯃꯤꯟꯅꯈꯤꯁꯤ꯫ ꯅꯨꯡꯁꯤꯔꯕ ꯏꯆꯤꯜ ꯏꯅꯥꯎꯁꯤꯡꯅ ꯚꯤꯗꯤꯑꯣ ꯑꯁꯤꯕꯨ ꯃꯨꯁꯜꯃꯥꯟ ꯏꯆꯤꯜ ꯏꯅꯥꯎ ꯈ꯭ꯋꯥꯏ ꯄꯨꯝꯅꯃꯛꯇ ꯁꯤꯌꯥꯔ ꯇꯧꯕꯤꯗꯨꯅ ꯃꯈꯣꯏꯕꯨꯁꯨ ꯈꯪꯍꯟꯕꯗ ꯁꯔꯨꯛ ꯌꯥꯕꯤꯌꯨ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯍꯥꯏꯖꯈ꯭ꯔꯤꯕ ꯍꯗꯤꯁ ꯈꯔ ꯑꯁꯤꯗ ꯑꯃꯜ ꯇꯧꯕ ꯉꯝꯕꯒꯤ ꯄꯥꯡꯒꯜ ꯊꯧꯅꯥ ꯑꯗꯨ ꯄꯤꯅꯕꯤꯕ ꯑꯣꯏꯁꯅꯨ꯫